ꯑꯩ ꯊꯥꯡꯁꯦ ꯌꯥꯝ ꯊꯧꯕ ꯃꯤ ꯊꯤꯟꯕ ꯅꯨꯡꯉꯥꯏ ꯆꯕꯛ ꯊꯤꯟꯕꯗꯤ ꯅꯨꯡꯉꯥꯏ ꯌꯦꯡꯉꯣ ꯔꯣꯁꯁꯦ ꯃꯆꯨ ꯃꯆꯨ ꯁꯥꯠꯄꯅꯦ ꯄꯥꯝꯕꯤ ꯑꯃꯗ ꯁꯤꯗꯅ ꯃꯆꯨꯅ ꯁꯥꯠꯂꯦ ꯑꯗꯨꯒ ꯁꯤꯗꯅ ꯄꯣꯝꯃꯛꯄꯗꯅ ꯌꯦꯜꯂꯣꯒ ꯑꯣꯔꯦꯟꯖꯀ ꯃꯤꯛꯁ ꯇꯧꯔꯒ ꯁꯥꯠꯇꯣꯔꯛꯄꯗꯅ ꯃꯆꯨ ꯑꯃ ꯌꯥꯝ ꯐꯖꯕ ꯋꯥꯅꯤ ꯍꯥꯏ ꯃꯌꯥꯝ ꯋꯦꯜꯀꯝ ꯕꯦꯛ ꯉꯁꯤꯁꯦ ꯑꯩꯁꯦ ꯍꯩꯈꯥ ꯑꯆꯥꯔ ꯁꯦꯝꯒꯦ ꯇꯧꯕꯅꯦ ꯑꯩꯈꯣꯏ ꯍꯩꯈꯥꯗꯣ ꯃꯌꯥꯝ ꯄꯥꯟꯕꯅꯦꯕ ꯑꯗꯣ ꯅꯨꯡꯁꯤꯠꯅ ꯍꯨꯝꯗꯣꯛꯑꯒ ꯂꯣꯏ ꯀꯦꯟꯗꯣꯏ ꯁꯔꯨꯛ ꯑꯆꯥꯔ ꯁꯦꯝꯗꯣꯛꯑꯒ ꯑꯩꯗꯣ ꯈꯪꯗꯕꯅꯦ ꯑꯗꯣ ꯆꯤꯟꯆꯟꯅ ꯍꯥꯏꯔꯛꯄꯗꯤ ꯁꯦꯝꯗꯣꯏꯅꯦ ꯑꯆꯥꯔꯗꯣ ꯑꯗꯨꯒ ꯏꯕꯥꯅꯤꯁꯦ ꯕꯤꯕꯤ ꯏꯕꯥꯅꯤꯁꯦ ꯂꯩ ꯍꯦꯛꯄꯁꯨ ꯆꯠꯇꯣꯏꯅꯦ ꯃꯃꯥ ꯑꯥꯔꯠꯀꯤ ꯚꯤꯗꯤꯑꯣ ꯑꯃ ꯅꯝꯅꯉꯥꯏꯒꯤꯀꯣ ꯑꯗꯣ ꯌꯦꯡꯉꯣ ꯁꯤ ꯔꯣꯁꯁꯦ ꯌꯥꯝ ꯊꯤ ꯆꯥꯎꯕ ꯃꯃꯥꯡꯒꯤꯗꯨꯅꯦ ꯑꯗꯨꯒ ꯍꯟꯗꯛ ꯄꯣꯝꯃꯛꯄꯗꯗꯤ ꯁꯨꯛꯇꯪ ꯆꯥꯎꯕ ꯍꯥꯏꯗꯤ ꯑꯗꯨꯗꯤ ꯃꯌꯥꯝ ꯍꯦꯛꯃꯤꯟꯅꯧꯔꯁꯦ ꯑꯗꯨꯒ ꯔꯦꯕꯤꯠ ꯑꯃꯁꯨ ꯂꯩ ꯃꯃꯥꯡꯗ ꯑꯩꯅꯁꯨ ꯎꯠꯈ꯭ꯔꯕꯅꯤ ꯍꯥꯏ ꯃꯣꯏ ꯆꯣꯡꯈꯠꯂꯛꯀꯦ ꯇꯧꯏ ꯀꯩꯅꯣ ꯆꯣꯡꯈꯠꯂꯛꯀꯩꯅꯣ ꯌꯦꯡꯒꯦ ꯃꯊꯤꯁꯨ ꯂꯣꯏ ꯐꯩꯖꯜꯂꯦ ꯃꯃꯤꯠꯁꯦ ꯈꯨꯐꯖꯁꯦ ꯌꯦꯡꯉꯣ ꯋꯣꯏ ꯃꯅꯝ ꯅꯝꯕ꯭ꯔꯣ ꯑꯩꯁꯦ ꯐꯅꯦꯛ ꯑꯁꯪꯕ ꯁꯦꯠꯂ ꯂꯥꯛꯄꯁꯤꯗ ꯀꯩꯅꯣ ꯃꯥꯜꯂꯝꯕꯅꯤ ꯅꯥꯄꯤ ꯃꯥꯜꯂꯝꯕꯅꯤ ꯍꯩꯈꯥ ꯍꯦꯛꯄ ꯆꯠꯇꯧꯔꯤꯕ ꯂꯝꯕꯤꯁꯤꯅ ꯁꯤꯅꯤ ꯃꯅꯤꯡꯗꯩ ꯐꯥꯎꯔꯒꯅꯦ ꯂꯥꯛꯏꯁꯦ ꯋꯤꯁ ꯂꯥꯛꯆꯔꯤ ꯂꯝꯕꯤꯁꯦ ꯈꯔꯕꯨꯗꯤ ꯐꯠꯇ꯭ꯔꯦꯕ ꯎꯏꯃ ꯑꯩꯈꯣꯏ ꯏꯅꯥꯎꯄꯤ ꯂꯩ ꯁꯤꯅꯤ ꯋꯥꯔꯤꯁꯦ ꯃꯤꯅꯨ ꯍꯧꯗꯣꯡ ꯁꯛꯊꯤꯕꯤ ꯑꯃ ꯂꯩ ꯑꯗꯨ ꯑꯗꯒꯤ ꯍꯩꯈꯥꯁꯤꯅ ꯁꯤꯗꯩ ꯍꯦꯛꯑꯒ ꯁꯦꯝꯗꯣꯔꯤꯕ ꯑꯆꯥꯔ ꯀꯔꯣꯝꯗꯩ ꯂꯥꯛꯇꯣꯏꯅꯣ ꯈꯪꯗ꯭ꯔꯤ ꯑꯃ ꯀꯩꯅꯣ ꯅꯥꯆꯣꯡ ꯑꯩ ꯐꯤꯖꯥꯎꯁꯤꯒ ꯇꯧꯔꯤꯕ ꯂꯤꯂꯥꯁꯦ ꯀꯩꯅꯣ ꯃꯥꯅ ꯑꯩ ꯎꯠꯂꯛꯀꯦꯀꯣ ꯍꯩꯈꯥꯁꯦ ꯄꯥꯏꯔꯝꯃꯣꯁꯦ ꯁꯤ ꯀꯣꯟꯁꯦ ꯎꯏꯠ ꯎꯏꯃ ꯂꯦꯟꯗꯣ ꯌꯥꯝꯗꯤ ꯇꯥꯈꯤꯗꯦꯕ ꯑꯩꯈꯣꯏꯒꯤꯗꯤꯀꯣ ꯑꯗꯨꯅꯅꯦ ꯄꯥꯜꯂꯤꯕꯁꯦ ꯈꯔ ꯁꯤꯗ ꯂꯩ ꯑꯃꯗ ꯃꯌꯥꯝ ꯄꯥꯟꯕꯅꯤ ꯑꯗꯩꯒꯁꯨ ꯌꯦꯡꯉꯣ ꯑꯣ ꯄꯤꯛꯑꯕꯣ ꯑꯗꯨ ꯄꯟꯊꯠꯄꯗ ꯑꯣꯏꯅ ꯍꯦꯛꯇꯣꯛꯑꯁꯤ ꯑꯩꯈꯣꯏ ꯏꯅꯥꯎꯄꯤ ꯍꯦꯛꯄ ꯍꯧꯈ꯭ꯔꯦ ꯑꯆꯥꯔ ꯁꯦꯝꯗꯣꯏꯅꯦ ꯃꯥ ꯍꯦꯛꯄꯍꯧꯈ꯭ꯔꯦ ꯅꯠꯇꯦ ꯁꯤ ꯑꯅꯤꯁꯤꯗꯤ ꯃꯁꯥ ꯇꯦꯛꯑꯝꯕꯗꯒꯤ ꯑꯅꯤꯁꯤꯗꯤ ꯍꯦꯛꯄ ꯃꯁꯛꯁꯤꯒ ꯏꯃꯣꯠ ꯃꯣꯠꯂꯒ ꯑꯁꯥꯃꯨ ꯍꯥꯠꯇ꯭ꯔꯤꯅꯦ ꯁꯤꯅꯤ ꯃꯌꯥꯝ ꯈꯔ ꯃꯈꯥꯗ ꯇꯥꯕꯁꯦ ꯍꯦꯛ ꯑꯁ ꯁꯝꯁꯤꯅ ꯃꯔꯨ ꯑꯃ ꯁꯤꯗ खितंग कहीं तो है बा जगह से खितंग चार्ज है बको अदु नने मियां ꯊꯥꯡꯕꯗꯨꯗꯤ ꯍꯦꯛꯇꯠꯀꯅꯨ नती मखा दा ता हो गई है अदु पाल ने दले सी मियां से चार से मने दुगा तौदुनी मियां अमन बखरा खरा मुली तो बजे नि हेके तौबने बाइलो पूरा संबसदी इनो तो बेबा येंगो मसाम दे मैम पान बन पल चीशु पत्ते शान शेम लो सरा कहीं ꯑꯃ ꯍꯦꯛꯅꯕ ꯅꯣꯏꯗ ꯑꯅꯤ ꯇꯥꯔꯦ ꯁꯤ ꯆꯥꯔꯁꯦ ꯑꯃꯨꯛ ꯄꯤꯒꯦ ꯃꯌꯥꯝ ꯆꯥꯝꯊꯣꯛꯑꯁꯦ ꯑꯗꯨꯒ ꯄꯨꯟꯅ ꯑꯃꯨꯛ ꯃꯊꯪ ꯎꯠꯂꯛ ꯑꯗꯣ ꯃꯊꯪ ꯎꯠꯂꯛꯑꯒꯦ ꯆꯠꯂꯣ ꯍꯩꯅꯧꯗꯤ ꯌꯥꯝ ꯄꯥꯟꯗꯦ ꯍꯟꯗꯛꯇꯤ ꯑꯃꯗꯤ ꯂꯩ ꯄꯤꯛꯏ ꯁꯤꯁꯤꯅ ꯍꯩꯌꯦꯟ ꯃꯄꯥꯟ ꯍꯩꯌꯦꯟꯗꯤ ꯃꯄꯥꯟ ꯌꯥꯝ ꯁꯥꯔꯕꯅꯤ ꯌꯦꯡꯉꯣ ꯆꯥ ꯁꯦꯝꯗꯣꯏ ꯀꯥꯁꯦ ꯆꯥꯡꯒꯤ ꯁꯤꯗ ꯑꯣꯏꯅ ꯍꯥꯞꯆꯜꯂꯁꯦ
ꯀꯦꯛ ꯃꯊꯛꯁꯤꯗ ꯑꯗꯨꯝ ꯆꯥꯝꯃꯁꯤ ꯃꯌꯥꯝ ꯑꯩꯈꯣꯏꯒꯤ ꯃꯨꯠꯂꯝꯃꯤꯌꯦ ꯕꯖꯥꯔꯗ ꯍꯩꯈꯥ ꯃꯌꯥꯝ ꯁꯪꯇ꯭ꯔꯤꯛ ꯁꯪꯕ ꯍꯩꯅꯧ ꯃꯆꯥ ꯃꯆꯥ ꯃꯌꯥꯝ ꯌꯣꯜꯍꯧꯖꯥꯠꯅꯤꯉꯣ ꯑꯩꯈꯣꯏ ꯁꯤꯗꯗꯤ ꯃꯃꯤꯠ ꯀꯥꯛꯇ ꯉꯥꯏꯔꯤ ꯃꯣꯏꯗꯤ ꯃꯃꯤꯠ ꯀꯥꯛꯄꯗ ꯍꯦꯛꯑꯒ ꯌꯣꯜꯍꯧꯕ ꯍꯧꯔꯦ ꯍꯥꯏꯕ ꯆꯥꯅ ꯃꯆꯨꯝ ꯉꯥꯏꯍꯥꯛ ꯇꯨꯝꯍꯜꯂꯁꯦ ꯑꯃ ꯌꯥꯡꯀꯣꯛꯇ ꯇꯧꯔꯒ ꯈꯥꯏꯔꯁꯦ ꯑꯩ ꯊꯥꯡ ꯂꯧꯊꯣꯛꯎꯈꯤꯒꯦ ꯂꯩꯔꯝꯃꯣ ꯉꯥꯏꯍꯥꯛ ꯌꯥꯝ ꯀꯅꯥꯅ ꯆꯥꯕꯤꯗꯣꯏꯅꯣ ꯑꯩꯈꯣꯏꯁꯤꯕꯣ ꯌꯥꯝ ꯐꯕꯅꯦ ꯍꯥꯏꯕ ꯊꯣ ꯍꯦꯛꯁꯤ ꯂꯥꯛꯑꯣ ꯄꯥꯝꯕꯤꯁꯤꯡ ꯈꯔꯁꯤꯗꯒꯤ ꯂꯣꯏ ꯈꯔ ꯍꯦꯛꯄ ꯍꯥꯏꯗꯤ ꯍꯩꯈꯥ ꯁꯣꯏꯁꯔꯤ ꯊꯨꯝꯅ ꯁꯤꯗ ꯂꯩ ꯁꯪꯇ꯭ꯔꯤꯛ ꯁꯪꯕ ꯑꯃꯁꯨ ꯌꯥꯎꯔꯝꯃꯦ ꯑꯩ ꯊꯥꯡꯁꯦ ꯌꯥꯝ ꯁꯧꯋꯦ ꯃꯤ ꯊꯤꯟꯕ ꯅꯨꯡꯉꯥꯏꯅꯤ ꯆꯕꯛ ꯊꯤꯟꯕꯗꯤ ꯅꯨꯡꯉꯥꯏꯅꯤ ꯃꯤꯒ ꯍꯥꯠꯅꯤꯡꯕ ꯂꯩꯔꯗꯤ ꯌꯥꯔꯅꯤ ꯌꯥ ꯁꯤꯗꯤ ꯃꯆꯨ ꯌꯥꯝ ꯐꯖꯩꯌꯦ ꯑꯩꯁꯦ ꯊꯨꯝ ꯈꯔꯁꯨ ꯁꯤꯗ ꯍꯥꯞꯈ꯭ꯔꯕꯅꯦꯕ ꯄꯦꯜꯂꯦ ꯁꯤꯗꯤ ꯌꯥꯝ ꯂꯣꯏꯗꯣꯔꯦ ꯃꯁꯛ ꯑꯊꯤꯕ ꯈꯛꯇ ꯉꯥꯏꯔꯦ
ꯂꯣꯏꯔꯦ ꯁꯤꯗ ꯑꯩꯅ ꯊꯨꯝ ꯍꯥꯞꯈ꯭ꯔꯕꯅꯦꯕ ꯌꯥꯝ ꯅꯨꯡꯁꯥꯗ ꯑꯃꯨꯛ ꯐꯧꯖꯔꯦ ꯁꯤ ꯉꯥꯏꯍꯥꯛ ꯐꯧꯔꯒ ꯍꯣꯔꯦꯟ ꯇꯤꯡꯉꯒ ꯊꯝꯃꯣ ꯍꯥꯏꯕꯅꯦꯕ ꯊꯨꯝꯁꯤꯗ ꯃꯁꯥ ꯃꯊꯟꯇ ꯊꯨꯝꯖꯔꯛꯑꯖꯅꯤ ꯑꯩ ꯉꯥꯏꯖꯔꯤ ꯀꯪꯕ ꯉꯥꯏꯔꯒꯦ ꯑꯗꯨꯒ ꯆꯥꯔꯒꯦ ꯃꯊꯪꯒꯤ ꯚꯤꯗꯤꯑꯣꯗ ꯑꯃꯨꯛ ꯎꯠꯆꯔꯛꯑꯒꯦ ꯃꯈꯥꯗꯤ ꯁꯤ ꯍꯥꯟꯅ ꯑꯝꯇ ꯀꯪꯍꯜꯂꯛꯈꯤꯒꯦ ꯕꯥꯏ